ꯃꯌꯥꯝ ꯈꯨꯔꯨꯝꯖꯔꯤ꯫ ꯑꯗꯣꯝꯅ ꯌꯦꯡꯕꯤꯔꯤꯁꯤ ꯏꯝꯄꯦꯛ ꯅ꯭ꯌꯨꯁꯅꯤ꯫ ꯏꯝꯄꯦꯛ ꯔꯤꯄꯣꯔꯇꯔꯁꯇ ꯇꯔꯥꯝꯅ ꯑꯣꯛꯆꯔꯤ꯫ ꯆꯍꯤ 25ꯒꯤ ꯃꯅꯨꯡꯗ ꯎꯠꯇꯔ ꯄ꯭ꯔꯗꯦꯁꯇ ꯒꯥꯟꯙꯤꯒꯤ ꯏꯃꯨꯡ ꯃꯅꯨꯡꯅ ꯑꯃꯦꯊꯤꯗ ꯃꯤꯈꯜ ꯊꯦꯡꯅꯗ꯭ꯔꯦ꯫ ꯎꯠꯇꯔ ꯄ꯭ꯔꯗꯦꯁꯀꯤ ꯑꯃꯦꯊꯤ ꯃꯇꯝ ꯁꯥꯡꯅ ꯒꯥꯟꯙꯤꯒꯤ ꯏꯃꯨꯡ ꯃꯅꯨꯡꯒ ꯃꯔꯤ ꯂꯩꯅꯗꯨꯅ ꯂꯥꯛꯂꯤ꯫ ꯑꯗꯨꯕꯨ ꯍꯧꯈꯤꯕ ꯆꯍꯤ 25 ꯑꯁꯤꯒꯤ ꯃꯅꯨꯡꯗ ꯍꯟꯗꯛ ꯑꯍꯥꯟꯕ ꯑꯣꯏꯅ ꯂꯣꯛ ꯁꯚꯥ ꯁꯤꯠ ꯑꯁꯤꯗꯒꯤ ꯒꯥꯟꯙꯤꯒꯤ ꯏꯃꯨꯡꯒꯤ ꯃꯤꯑꯣꯏꯁꯤꯡꯅ ꯃꯤꯈꯜ ꯊꯦꯡꯅꯔꯔꯣꯏ ꯍꯥꯏꯔꯤ꯫ ꯀꯪꯒ꯭ꯔꯦꯁꯀꯤ ꯑꯀꯟꯕ ꯂꯝꯕꯥ ꯑꯣꯏꯅ ꯂꯧꯅꯔꯤꯕ ꯑꯃꯦꯊꯤ ꯑꯁꯤ 1967ꯇ ꯀꯟꯁꯇꯤꯇ꯭ꯌꯨꯑꯦꯟꯁꯤ ꯑꯃ ꯑꯣꯏꯅ ꯁꯦꯝꯈꯤꯕꯅꯤ ꯑꯃꯁꯨꯡ ꯃꯗꯨꯒꯤ ꯃꯇꯨꯡꯗꯒꯤ ꯀꯟꯁꯇꯤꯇ꯭ꯌꯨꯑꯦꯟꯁꯤ ꯑꯁꯤ ꯆꯍꯤ 31ꯔꯣꯝ ꯒꯥꯟꯙꯤꯒꯤ ꯏꯃꯨꯡ ꯃꯅꯨꯡꯒꯤ ꯃꯤꯑꯣꯏꯁꯤꯡꯅ ꯃꯍꯨꯠ ꯁꯤꯟꯗꯨꯅ ꯂꯥꯛꯈꯤꯕꯅꯤ꯫ ꯑꯗꯨꯕꯨ BJPꯒꯤ ꯁ꯭ꯃ꯭ꯔꯤꯇꯤ ꯏꯔꯥꯅꯤꯅ ꯔꯥꯍꯨꯜ ꯒꯥꯟꯙꯤꯕꯨ ꯚꯣꯠ 55,000ꯗ ꯃꯥꯏꯊꯤꯕ ꯄꯤꯈꯤꯕꯒ ꯂꯣꯏꯅꯅ 2019ꯗ ꯄꯥꯡꯊꯣꯛꯈꯤꯕ ꯃꯃꯥꯡꯒꯤ ꯖꯦꯅꯔꯦꯜ ꯏꯂꯦꯛꯁꯟꯗ ꯀꯪꯒ꯭ꯔꯦꯁꯀꯤ ꯂꯝꯕꯥ ꯑꯁꯤ ꯊꯨꯒꯥꯏꯈꯤꯕꯅꯤ꯫ ꯍꯟꯗꯛꯇꯤ ꯔꯥꯍꯨꯜ ꯒꯥꯟꯙꯤ ꯔꯥꯏꯕꯔꯦꯂꯤ ꯁꯤꯠꯇꯒꯤ ꯑꯣꯏꯅ ꯂꯣꯛ ꯁꯚꯥ ꯃꯤꯈꯜ ꯊꯦꯡꯅꯈꯤꯕꯒ ꯂꯣꯏꯅꯅ ꯒꯥꯟꯙꯤꯒꯤ ꯏꯃꯨꯡꯒ ꯅꯛꯅꯕ ꯃꯤꯁꯛ ꯑꯃ ꯑꯣꯏꯔꯤꯕ ꯀꯤꯁꯣꯔꯤ ꯂꯥꯜ ꯁꯔꯃꯁꯨ ꯑꯃꯦꯊꯤ ꯂꯣꯛ ꯁꯚꯥ ꯁꯤꯠꯇꯒꯤ ꯊꯥꯒꯠꯂꯒꯅꯤ꯫ ꯁꯔꯃ ꯒꯥꯟꯙꯤꯁꯤꯡꯒꯤ ꯃꯍꯨꯠ ꯁꯤꯟꯗꯨꯅ ꯃꯔꯨꯑꯣꯏꯕ ꯀꯟꯁꯇꯤꯇ꯭ꯌꯨꯑꯦꯟꯁꯤ ꯑꯅꯤ, ꯔꯥꯏꯕꯔꯦꯂꯤ ꯑꯃꯁꯨꯡ ꯑꯃꯦꯊꯤ ꯌꯦꯡꯁꯤꯜꯂꯤꯕ ꯃꯔꯨꯑꯣꯏꯕ ꯃꯤꯁꯛ ꯑꯃꯅꯤ꯫ ꯑꯔꯣꯏꯕ ꯑꯣꯏꯅ 1998ꯗ ꯒꯥꯟꯙꯤꯒꯤ ꯏꯃꯨꯡꯒꯤ ꯅꯠꯇꯕ ꯃꯤꯑꯣꯏꯅ ꯑꯃꯦꯊꯤ ꯂꯣꯛ ꯁꯚꯥꯗ ꯃꯤꯈꯜ ꯊꯦꯡꯅꯔꯤ ꯍꯥꯏꯔꯤ꯫